ꯋꯥꯔꯜ ꯑꯦꯟꯚꯥꯏꯔꯟꯃꯦꯟꯠ ꯗꯦꯒꯤ ꯊꯧꯔꯝ ꯉꯁꯤ ꯃꯥꯌꯣꯟ ꯒ꯭ꯔꯨꯞꯅ ꯁꯤꯟꯗꯨꯅ ꯃꯥꯛꯂꯪ ꯑꯋꯥꯡ ꯂꯩꯀꯥꯏ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯒꯤ ꯁꯔꯨꯛ ꯑꯃ ꯑꯣꯏꯅ ꯉꯁꯤ ꯀꯪꯂꯥꯗꯒꯤ ꯃꯥꯛꯂꯪ ꯐꯥꯎꯕ ꯑꯦꯟꯚꯥꯏꯔꯟꯃꯦꯟꯠ ꯀꯟꯕꯒ ꯃꯔꯤ ꯂꯩꯅꯕ ꯄꯥꯎꯖꯦꯜ ꯄꯨꯕ ꯁꯥꯏꯀꯜ ꯔꯦꯂꯤ ꯑꯃ ꯆꯠꯈꯤ꯫ ꯇꯨꯡꯗ ꯃꯍꯩꯔꯣꯏꯁꯤꯡꯒꯤ ꯑꯣꯏꯕ ꯂꯥꯏ ꯌꯦꯛꯄ ꯆꯥꯡꯗꯝꯅꯕ ꯑꯃ ꯄꯥꯡꯊꯣꯛꯈꯤ꯫ ꯊꯧꯔꯝ ꯑꯗꯨꯗ ꯁꯣꯁꯤꯌꯦꯜ ꯁꯥꯏꯟꯇꯤꯁ ꯗꯣꯛꯇꯔ ꯙꯅꯕꯤꯔ ꯂꯥꯏꯁ꯭ꯔꯝ, MYDCꯒꯤ ꯑꯦꯗꯚꯥꯏꯖꯔ ꯂꯤꯛꯃꯥꯕꯝ ꯇꯣꯝꯄꯣꯛ, MYDCꯒꯤ ꯄ꯭ꯔꯦꯁꯤꯗꯦꯟꯠ ꯍꯤꯗꯪꯃꯌꯨꯝ ꯒꯣꯄꯦꯟꯗ꯭ꯔꯣ ꯁꯔꯃ ꯑꯃꯗꯤ MYDCꯒꯤ ꯁꯦꯀ꯭ꯔꯦꯇꯔꯤ ꯍꯥꯎꯕꯤꯖꯝ ꯅꯤꯃꯥꯏꯆꯥꯅ ꯃꯔꯨ ꯑꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯒꯤ ꯁꯔꯨꯛ ꯑꯃ ꯑꯣꯏꯅ ꯗꯣꯛꯇꯔ ꯙꯅꯕꯤꯔ ꯂꯥꯏꯁ꯭ꯔꯝꯅ ꯂꯨꯆꯤꯡꯂꯒ ꯃꯥꯌꯣꯟꯒꯤ ꯊꯧꯃꯤꯁꯤꯡꯅ ꯎ ꯆꯥꯔꯥ ꯀꯌꯥꯁꯨ ꯊꯥꯈꯤ꯫ ꯗꯣꯛꯇꯔ ꯙꯅꯕꯤꯔ ꯂꯥꯏꯁ꯭ꯔꯝꯅ ꯊꯧꯔꯝ ꯑꯗꯨꯒ ꯃꯔꯤ ꯂꯩꯅꯅ ꯍꯥꯏ, ꯆꯤꯡꯗ ꯍꯧꯔꯤꯕ ꯎꯄꯥꯜ ꯋꯥꯄꯥꯜ ꯄꯥꯛꯇꯛꯅꯅ ꯌꯥꯟꯊꯠꯂꯛꯄ, ꯆꯤꯡ ꯀꯣꯛꯊꯣꯛꯄ ꯑꯃꯗꯤ ꯄ꯭ꯂꯥꯁꯇꯤꯛꯀꯤ ꯄꯣꯠꯂꯝ ꯁꯤꯖꯤꯟꯅꯕꯒꯤ ꯆꯥꯡ ꯋꯥꯡꯈꯠꯂꯛꯄ ꯀꯌꯥ ꯑꯁꯤꯅ ꯃꯔꯝ ꯑꯣꯏꯔꯒ ꯑꯏꯪ ꯑꯁꯥꯒꯤ ꯈꯜ ꯑꯁꯤ ꯀꯥꯏꯊꯔꯛꯇꯨꯅ ꯅꯣꯡ ꯆꯤꯡꯒꯤ ꯃꯇꯝ ꯀꯥꯏꯊꯔꯛꯄ ꯌꯥꯎꯅ ꯈꯨꯗꯣꯡꯆꯥꯗꯕ ꯀꯌꯥ ꯃꯥꯌꯣꯛꯅꯔꯤꯕꯅꯤ꯫ ꯎ ꯑꯃ ꯌꯥꯟꯕꯗ ꯎ ꯑꯅꯤ ꯊꯥꯕꯒꯤ ꯍꯩꯅꯕꯤ ꯊꯝꯁꯤ꯫ ꯉꯁꯤꯗꯒꯤ ꯎꯄꯥꯜ ꯋꯥꯄꯥꯜ ꯊꯥꯕꯒꯤ ꯍꯩꯅꯕꯤ ꯊꯝꯕꯒ ꯂꯣꯏꯅꯅ ꯂꯩꯕꯥꯛ ꯂꯩꯍꯥꯎ ꯃꯥꯡꯍꯟꯕꯗ ꯑꯆꯧꯕ ꯃꯇꯦꯡ ꯄꯥꯡꯂꯤꯕ ꯄ꯭ꯂꯥꯁꯇꯤꯛꯀꯤ ꯄꯣꯠꯂꯝ ꯁꯤꯖꯤꯟꯅꯕ ꯇꯣꯛꯂꯁꯤ ꯍꯥꯏꯅ ꯐꯣꯡꯗꯣꯛꯈꯤ꯫ ꯆꯤꯡ ꯂꯣꯏꯅꯕ ꯎꯄꯥꯜ ꯋꯥꯄꯥꯜ ꯂꯩꯁꯤꯜꯂꯛꯇꯕ, ꯃꯤꯌꯥꯝꯁꯤꯅꯁꯨ ꯌꯥꯟꯕꯗꯨꯝ ꯑꯣꯏꯕ, ꯊꯥꯗꯤ ꯊꯥꯗꯕ, ꯁꯤꯅ ꯃꯔꯝ ꯑꯣꯏꯗꯨꯅ ꯄ꯭ꯂꯥꯁꯇꯤꯛ ꯁꯤꯖꯤꯟꯅꯕꯒꯤ ꯆꯥꯡꯁꯨ ꯌꯥꯝ ꯍꯦꯟꯒꯠꯂꯛꯄ꯫ ꯑꯗꯨꯅ ꯉꯁꯤꯁꯦ ꯅꯣꯡ ꯇꯥꯕ ꯀꯥꯟꯗ ꯇꯥꯗꯕ, ꯇꯥꯔꯣꯏꯗꯕ ꯀꯥꯟꯗ ꯇꯥꯁꯤꯟꯕ, ꯑꯗꯒꯤ ꯇꯥꯔꯤꯕ ꯅꯣꯡꯁꯤ ꯎꯄꯥꯜ ꯋꯥꯄꯥꯜ ꯃꯌꯥꯝꯁꯤꯅ ꯆꯤꯡꯗ ꯆꯨꯞꯁꯤꯜꯂꯒ ꯇꯞꯅ ꯇꯞꯅ ꯔꯤꯂꯤꯁ ꯇꯧꯕꯒꯤ ꯃꯍꯨꯠꯇ ꯈꯪꯊꯥ ꯊꯥꯗꯣꯔꯛꯄ, ꯑꯗꯨꯅ ꯉꯁꯤ ꯑꯋꯥꯕ ꯅꯪꯉꯤꯕ ꯃꯌꯥꯝꯁꯦ꯫ ꯑꯗꯨꯅ ꯃꯥꯂꯦꯝꯒꯤ ꯑꯣꯏꯅ ꯁꯨꯃꯥꯏꯅ ꯏꯟꯇꯔꯅꯦꯁꯅꯦꯜ ꯏꯟꯚꯥꯏꯔꯟꯃꯦꯟꯇꯦꯜ ꯗꯦ ꯄꯥꯡꯊꯣꯛꯄꯤꯕ, ꯎ ꯋꯥ ꯊꯥꯕꯤꯕ, ꯁꯥꯏꯀꯜ ꯊꯧꯕꯤꯕ, ꯁꯥꯏꯀꯜꯁꯦ ꯑꯩꯈꯣꯏꯅ ꯏꯆꯝ ꯆꯝꯅ ꯈꯟꯕꯅꯤ, ꯃꯥꯂꯦꯝꯒꯤ ꯑꯣꯏꯅ ꯏꯁꯨ ꯑꯍꯨꯝꯅꯤ ꯀꯜꯂꯤꯁꯦ꯫ ꯑꯍꯥꯟꯕꯗ ꯃꯩꯈꯨ ꯊꯣꯛꯇꯕꯗꯒꯤ ꯏꯟꯚꯥꯏꯔꯟꯃꯦꯟꯠ ꯐꯕ, ꯊꯥꯎ ꯇꯤꯡꯗꯕꯗꯒꯤ ꯁꯦꯐ ꯐꯨꯑꯦꯜ ꯑꯗꯨ ꯑꯣꯏꯕ, ꯅꯨꯡꯇꯤꯒꯤ ꯊꯧꯕꯒꯤ ꯑꯦꯛꯁꯔꯁꯥꯏꯁ ꯇꯧꯕꯗꯒꯤ ꯗꯥꯏꯕꯤꯇꯤꯁ, BP ꯂꯩꯇꯕ, ꯈ꯭ꯋꯥꯏꯗꯒꯤ ꯐꯕ ꯄꯣꯠ ꯃꯌꯥꯝꯁꯦ ꯃꯅꯤꯄꯨꯔꯗꯗꯤ ꯈꯪꯅꯕ ꯏꯋꯥꯠ ꯋꯥꯠꯄꯁꯤ ꯉꯁꯤꯒꯤ ꯅꯨꯃꯤꯠꯁꯤꯅ, ꯃꯔꯨꯑꯣꯏꯅ ꯂꯝꯗꯝ ꯑꯌꯥꯝꯕꯗ ꯄꯥꯡꯊꯣꯛꯅꯔꯤꯕ ꯉꯁꯤꯒꯤ ꯊꯧꯔꯝꯁꯤꯒꯨꯝꯕ ꯄꯥꯡꯊꯣꯛꯄꯁꯤꯅ ꯃꯤꯌꯥꯝꯗ ꯑꯦꯋꯥꯔꯅꯦꯁ ꯌꯥꯝ ꯄꯤꯒꯅꯤ ꯈꯜꯂꯤ꯫ ꯑꯗꯨꯅ ꯃꯁꯤꯗ ꯃꯤꯄꯨꯝ ꯈꯨꯗꯤꯡꯃꯛꯅ ꯃꯤꯠꯌꯦꯡ ꯊꯝꯕꯤꯗ꯭ꯔꯗꯤ ꯇꯨꯡꯒꯤ ꯑꯉꯥꯡꯁꯤꯡꯒꯤ ꯃꯈꯨꯠꯇ ꯁꯤꯟꯅꯔꯝꯒꯗꯕ ꯃꯅꯤꯄꯨꯔꯁꯦ ꯍꯥꯏꯐꯝ ꯈꯪꯗꯦ꯫ ꯃꯁꯤꯗꯤ ꯑꯩꯈꯣꯏ ꯃꯤꯌꯥꯝꯅ ꯈꯟꯐꯝ ꯊꯣꯛꯄ꯭ꯔꯥ ꯍꯥꯏꯅ ꯈꯟꯖꯩ꯫